ꯍꯩ, ꯅꯇꯩꯃꯅ ꯐꯖꯅ ꯀꯦꯊꯔꯛꯑꯒ, ꯃꯥꯅ ꯃꯐꯤꯗꯨ ꯈꯔ ꯇꯥꯁꯤꯟ ꯈꯣꯝꯖꯤꯜꯂꯛꯑꯒ, ꯅꯇꯩꯃꯅ ꯃꯁꯤꯒꯤ ꯀꯦꯔꯤꯌꯔꯁꯤꯗ ꯐꯖꯅ ꯐꯝꯊꯔꯅꯤ꯫ ꯑꯁ! ꯃꯁꯤꯗ ꯑꯩꯅ ꯍꯥꯏꯒꯠꯂꯛꯑꯒ ꯆꯤꯟꯒꯁꯤ ꯇꯨꯝꯊꯣꯛꯑꯒ ꯊꯧꯈꯤꯗꯣꯔꯤꯕꯅꯤꯅꯦ, ꯏꯕꯨꯡꯉꯣ꯫ ꯅꯨꯡꯁꯤꯕꯤꯅ ꯌꯥꯔꯦ꯫ ꯌꯥꯔꯦ, ꯌꯥꯔꯦ꯫ ꯑꯅꯤꯁꯦ ꯅꯨꯄꯥ ꯃꯊꯛ ꯇꯧꯔꯁꯤ꯫ ꯏꯆꯜꯒꯤ ꯐꯤꯁꯤꯡ ꯑꯁꯤꯕꯨ? ꯆꯍꯤ 7 ꯈꯨꯟꯇꯥꯛꯄꯗ ꯂꯥꯟꯁꯦꯟꯅꯈ꯭ꯔꯕ, ꯇꯥꯝꯅ ꯇꯥꯈ꯭ꯔꯕ ꯏꯔꯩꯆꯥꯁꯤꯡ ꯑꯗꯨꯗ ꯈꯨꯗꯣꯜꯁꯦ ꯇꯝꯕꯤꯔꯝꯃꯨ, ꯏꯕꯨꯡ꯫ ꯇꯥꯆꯧꯗꯤ ꯅꯆꯟꯒꯤꯅꯦ ꯍꯥꯏꯗꯨꯅ ꯃꯌꯦꯡ ꯊꯣꯛꯄ ꯑꯎꯟꯄꯣꯠ ꯑꯃꯠꯇꯁꯨ ꯄꯤꯕꯤꯔꯛꯇꯦ꯫ ꯍꯦ, ꯏꯆꯜꯒꯤ ꯑꯎꯟꯄꯣꯠꯀꯤꯗꯃꯛꯇ ꯅꯕꯨꯡ ꯑꯩꯒꯤ ꯊꯃꯣꯏꯒꯤ ꯀꯥꯒꯣꯛ ꯃꯅꯨꯡꯗ ꯁꯅꯥ ꯈꯨꯗꯣꯞꯌꯥꯏ ꯑꯣꯏꯕ ꯆꯦꯠꯅ ꯍꯥꯞꯇꯨꯅ ꯊꯝꯂꯤꯕꯅꯤꯅꯦ꯫ ꯑꯩ ꯍꯥꯏꯗꯣꯛꯆꯒꯦ, ꯑꯩ ꯍꯥꯏꯗꯣꯛꯆꯒꯦ꯫ ꯃꯥꯅꯦ, ꯈꯨꯔꯥꯏ ꯃꯥꯏꯀꯩꯒꯤꯗꯨꯁꯨ ꯑꯩꯈꯣꯏꯅ ꯀꯥꯞꯄꯅꯤ꯫ ꯍꯥꯏꯗꯣꯛꯏ ꯃꯇꯝꯗ ꯁꯨꯝ ꯐꯨꯖꯤꯜꯂꯛꯏ꯫ ꯍꯩꯅꯗꯦꯕ꯫ ꯏꯃꯥ ꯂꯩꯕꯥꯛꯅ ꯃꯤꯈꯥ ꯄꯣꯜꯂꯒ ꯑꯩꯅ ꯅꯨꯡꯉꯥꯏꯕ ꯑꯣꯏꯊꯣꯛꯇ꯭ꯔꯕꯅꯤ꯫ ꯅꯊꯋꯥꯏ ꯌꯥꯎꯗ꯭ꯔꯕ ꯍꯛꯆꯥꯡꯁꯤ ꯑꯩꯅ ꯃꯐꯝ ꯈꯪꯗꯅ ꯃꯥꯡꯍꯟꯈꯤꯕꯗ ꯅꯪꯕꯨ ꯀꯅꯥꯅ ꯈꯪꯗꯣꯔꯤ? ꯏꯃꯥ ꯂꯩꯕꯥꯛꯀꯤꯗꯃꯛꯇ ꯑꯩ ꯆꯠꯈꯤꯕꯗ ꯑꯀꯤꯕ ꯂꯩꯇꯦ꯫ ꯍꯥꯠꯂꯣ! ꯑꯩꯕꯨ ꯍꯥꯠꯂꯣ! ꯍꯥꯠꯂꯣ! ꯃꯄꯨꯒꯤ ꯌꯥꯊꯪꯅꯤ ꯍꯥꯏꯗꯨꯅ ꯑꯆꯨꯝ ꯑꯔꯥꯟ ꯊꯤꯗꯅ ꯀꯥꯞ ꯀꯥꯞꯇꯨꯅ ꯍꯥꯠꯈꯤ꯫ ꯏꯁꯥꯒꯤ ꯏꯊꯧ ꯄꯥꯡꯊꯣꯛꯄꯗ ꯂꯨꯅ ꯂꯧꯐꯝ ꯊꯣꯛꯇꯦꯅꯦ, ꯁꯥꯔ꯫ ꯈꯨꯃꯟ, ꯁꯤꯈ꯭ꯔꯕ, ꯍꯥꯠꯈ꯭ꯔꯕꯁꯤꯡꯗꯣ ꯑꯩꯈꯣꯏꯒꯤ ꯏꯅꯤꯅꯦ꯫ ꯊꯧꯅꯥ ꯐꯒꯗꯕ ꯃꯇꯥꯡꯗꯅ ꯐꯗ꯭ꯔꯦ꯫ ꯅꯪ ꯆꯣꯛ ꯂꯥꯎ ꯊꯤꯜꯂꯨꯔꯣ ꯅꯪ꯫ ꯁꯥꯟꯊꯣꯏ꯫ ꯃꯅꯝꯗꯣ ꯇꯪ ꯅꯝꯃꯝꯗ꯭ꯔꯗꯤ ꯅꯪ ꯗꯣꯅꯦꯁꯟ ꯇꯧꯕꯤ ꯌꯥꯕꯅꯦ ꯅꯪ꯫ ꯅꯪ ꯉꯥꯏꯈꯣ꯫ ꯉꯁꯤꯒꯤ ꯈꯨꯟꯅꯥꯏꯁꯤꯗꯅꯦ, ꯃꯃꯥ ꯑꯣꯏꯕꯤꯒꯤ ꯊꯧꯗꯥꯡ ꯌꯥꯝꯅ ꯆꯥꯎꯕꯅꯤ꯫ ꯃꯃꯥ ꯑꯣꯏꯕꯤ ꯀꯌꯥꯅ ꯏꯇꯠ ꯇꯠꯇꯅ ꯂꯥꯎꯔꯤ꯫ ꯆꯁꯥ, ꯅꯈꯣꯏ ꯈꯟꯅꯒꯅꯨ ꯍꯥꯏꯗꯅ ꯃꯃꯥ ꯑꯣꯏꯕꯤ ꯀꯌꯥꯅ ꯇꯠꯇꯅ ꯂꯥꯎꯔꯤ꯫ ꯑꯗꯨꯒ ꯃꯆꯥꯁꯤꯡꯒꯤ ꯃꯐꯝꯗ ꯃꯤꯠꯌꯦꯡ ꯃꯥꯟꯅꯅ ꯌꯦꯡꯕ ꯉꯝꯗꯕꯤ, ꯑꯆꯥꯟ ꯃꯤꯔꯥꯟ ꯅꯥꯏꯕꯤ ꯃꯃꯥ ꯑꯣꯏꯕꯤ ꯈꯣꯜꯂꯥꯎꯗꯤ ꯃꯆꯥ ꯑꯣꯏꯕ ꯀꯅꯥꯝꯇꯅ ꯇꯥꯅꯤꯡꯉꯣꯏꯅꯦ, ꯏꯅꯦ꯫ ꯍꯦꯔꯥ, ꯀꯔꯤ ꯀꯥꯟꯅꯗꯕꯗ ꯀꯔꯤ ꯊꯣꯛꯑꯦꯅ ꯉꯥꯡꯖ ꯁꯥꯏꯅꯣ? ꯑꯩꯁꯨ ꯏꯅꯦꯗ ꯄꯥꯜꯂꯤꯕ ꯇꯝꯊꯤꯔꯕ ꯊꯃꯣꯏꯗꯨꯗꯒꯤꯅꯦ, ꯍꯦꯟꯅ ꯇꯝꯊꯤꯕ ꯊꯃꯣꯏ ꯄꯥꯟꯕ ꯃꯤꯁꯛꯅꯤꯅꯦ, ꯏꯅꯦ꯫